ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, ꯅꯅꯥꯎ ꯂꯩꯈꯤꯗꯕꯒꯤ ꯊꯧꯗꯣꯛꯇ ꯆꯦꯟꯅꯔꯤꯕ ꯄꯨꯂꯤꯁ ꯄꯥꯔꯁꯣꯅꯦꯜ ꯊꯕꯛꯇꯒꯤ ꯂꯧꯊꯣꯛꯀꯗꯕꯅꯤ꯫ ꯐꯣꯔꯝ꯫ ꯁꯅꯥ ꯄꯨꯈ꯭ꯔꯒ ꯍꯜꯂꯛꯇꯦ ꯍꯥꯏꯕꯒꯤ ꯃꯔꯥꯜꯗ ꯏꯝꯐꯥꯜ ꯄꯨꯂꯤꯁ ꯁ꯭ꯇꯦꯁꯟꯅ ꯁꯒꯣꯜꯕꯟ ꯈꯥꯡꯉꯕꯣꯡ ꯂꯩꯀꯥꯏꯗꯒꯤ ꯑꯔꯥꯝꯕꯝ ꯅꯅꯥꯎ, ꯆꯍꯤ 37, ꯑꯄꯣꯛꯄ ꯂꯩꯈꯤꯗ꯭ꯔꯕ ꯙꯅꯟꯖꯣꯏꯕꯨ ꯃꯍꯥꯛꯀꯤ ꯃꯌꯨꯝꯗꯒꯤ ꯐꯥꯔꯕ ꯃꯇꯨꯡ ꯇꯝꯊꯤꯅ ꯐꯨ ꯆꯩꯈꯤꯕꯒꯤ ꯊꯧꯗꯣꯛꯇ ꯂꯩꯈꯤꯗꯕꯗꯨ Youth Forum for Protection of Human Rightsꯅ ꯌꯥꯝꯅ ꯊꯃꯣꯏ ꯁꯣꯛꯅ ꯅꯨꯡꯉꯥꯏꯇꯕ ꯐꯣꯡꯗꯣꯔꯛꯂꯤ꯫ ꯐꯣꯔꯝ ꯑꯁꯤꯒꯤ ꯃꯥꯏꯀꯩꯗꯒꯤ ꯊꯥꯗꯣꯔꯛꯄ ꯆꯦꯔꯣꯜ ꯑꯃꯅ ꯍꯥꯏꯔꯤꯕꯅ, ꯋꯥꯔꯦꯟ ꯌꯥꯎꯗꯅ ꯁꯤꯚꯤꯂꯤꯌꯟꯁ ꯑꯃꯕꯨ ꯄꯨꯂꯤꯁꯅ ꯅꯤꯌꯝ ꯀꯥꯏꯅ ꯐꯥꯈꯤꯕꯒꯤ ꯊꯧꯑꯣꯡ ꯑꯗꯨ ꯑꯀꯟꯕ ꯃꯑꯣꯡꯗ ꯀꯟꯗꯦꯝ ꯇꯧꯏ꯫ ꯄꯨꯂꯤꯁꯅ ꯁꯛꯇꯤ ꯂꯥꯟꯅ ꯁꯤꯖꯤꯟꯅꯕ ꯑꯁꯤ ꯃꯤꯄꯨꯝ ꯈꯨꯗꯤꯡꯃꯛꯅ ꯌꯥꯐꯝ ꯊꯣꯛꯇꯦ꯫ ꯄꯨꯂꯤꯁ ꯑꯣꯐꯤꯁꯥꯔ ꯈꯔꯗꯤ ꯃꯈꯣꯏ ꯑꯁꯤ ꯃꯤꯆꯝ ꯄ꯭ꯔꯖꯥꯁꯤꯡ ꯉꯥꯛ ꯁꯦꯟꯅꯕꯅꯤ ꯍꯥꯏꯕ ꯀꯥꯎꯊꯣꯛꯂꯒ ꯃꯈꯣꯏꯒꯤ ꯂꯅꯥꯏꯒꯤ ꯑꯅꯤꯡꯕ ꯑꯄꯥꯝꯕꯗꯨ ꯊꯨꯡꯅꯕꯒꯤꯗꯃꯛꯇ ꯁꯛꯇꯤ ꯁꯤꯖꯤꯟꯅꯔꯤ꯫ ꯂꯣ ꯏꯟꯐꯣꯔꯁꯤꯡ ꯑꯦꯖꯦꯟꯁꯤꯁꯤꯡꯅ ꯍ꯭ꯌꯨꯃꯦꯟ ꯔꯥꯏꯠꯁ ꯈꯣꯡꯒꯥꯎꯅꯔꯤꯕ ꯑꯁꯤꯒꯤ ꯃꯇꯥꯡꯗ ꯊꯤꯖꯤꯟꯗꯨꯅ ꯃꯇꯤꯛ ꯆꯥꯕ ꯑꯦꯛꯁꯟ ꯂꯧꯈꯠꯀꯗꯕꯅꯤ꯫ ꯅꯅꯥꯎ ꯃꯤꯍꯥꯠꯇ ꯆꯦꯟꯅꯔꯤꯕ ꯄꯨꯂꯤꯁ ꯄꯥꯔꯁꯣꯅꯦꯜꯁꯤꯡ ꯑꯃꯁꯨꯡ ꯃꯍꯥꯛ ꯐꯥꯕꯗ ꯌꯥꯎꯔꯤꯕ ꯃꯤꯑꯣꯏꯁꯤꯡ ꯑꯗꯨꯒꯤ ꯃꯊꯛꯇ ꯂꯣꯒꯤ ꯃꯇꯨꯡ ꯏꯟꯅ ꯗꯟꯗꯤ ꯄꯤꯒꯗꯕꯅꯤ꯫ ꯍꯣꯝ ꯗꯤꯄꯥꯔꯠꯃꯦꯟꯠꯀꯤ ꯅꯅꯥꯎ ꯃꯤꯍꯥꯠꯇ ꯆꯦꯟꯅꯔꯤꯕ ꯄꯨꯂꯤꯁ ꯄꯥꯔꯁꯣꯅꯦꯜꯁꯤꯡ ꯊꯕꯛꯇꯒꯤ ꯂꯧꯊꯣꯛꯀꯗꯕꯅꯤ꯫ ꯃꯅꯤꯄꯨꯔ ꯍ꯭ꯌꯨꯃꯦꯟ ꯔꯥꯏꯠ ꯀꯃꯤꯁꯟꯅꯁꯨ ꯍꯤꯔꯝ ꯑꯁꯤꯒꯤ ꯃꯇꯥꯡꯗ ꯁꯨ ꯃꯣꯇꯣ ꯂꯧꯈꯠꯇꯨꯅ ꯏꯟꯚꯦꯁꯇꯤꯒꯦꯁꯟꯒꯤ ꯄ꯭ꯔꯣꯁꯦꯁꯇ ꯃꯣꯅꯤꯇꯔ ꯇꯧꯒꯗꯕꯅꯤ꯫ ꯊꯧꯗꯣꯛ ꯑꯗꯨꯗ ꯆꯦꯟꯅꯔꯤꯕ SI Th Jitendra ꯈꯛꯇꯃꯛ ꯊꯕꯛꯇꯒꯤ ꯁꯁꯄꯦꯟ ꯇꯧꯕꯅ ꯄ꯭ꯔꯣꯕ꯭ꯂꯦꯝ ꯑꯁꯤꯒꯤ ꯋꯥꯔꯣꯏꯁꯤꯟ ꯄꯨꯔꯛꯄ ꯌꯥꯔꯣꯏ꯫ ꯇꯝꯊꯤꯔꯕ ꯀ꯭ꯔꯥꯏꯝ ꯑꯁꯤꯗ ꯆꯦꯟꯅꯔꯤꯕ ꯃꯤꯑꯣꯏ ꯈꯨꯗꯤꯡꯃꯛ ꯊꯕꯛꯇꯒꯤ ꯂꯧꯊꯣꯛꯀꯗꯕꯅꯤ꯫ ꯂꯣ ꯏꯟꯐꯣꯔꯁꯃꯦꯟꯠ ꯗꯤꯄꯥꯔꯠꯃꯦꯟꯠꯅ ꯁꯛꯇꯤ ꯂꯥꯟꯅ ꯁꯤꯖꯤꯟꯅꯔꯤꯕꯁꯤ ꯈꯨꯗꯛꯇ ꯂꯦꯞꯀꯗꯕꯅꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯗꯅ, ꯑꯁꯥꯝ ꯔꯥꯏꯐꯜꯁꯅ ꯌꯥꯝꯂꯕ ꯄꯣꯈꯥꯏꯍꯟꯅꯕ ꯃꯆꯥꯛꯁꯤꯡ ꯐꯒꯠꯈ꯭ꯔꯦ꯫ ꯊꯥꯖꯕ ꯌꯥꯕ ꯏꯟꯐꯣꯔꯃꯦꯁꯟ ꯑꯃꯒꯤ ꯃꯇꯨꯡ ꯏꯟꯅ, ꯑꯁꯥꯝ ꯔꯥꯏꯐꯜꯁꯅ ꯃꯤꯖꯣꯔꯥꯝꯒꯤ ꯃꯅꯨꯡ ꯆꯟꯅ ꯂꯩꯔꯤꯕ ꯂꯣꯡꯇꯂꯥꯏꯗ ꯆꯠꯊꯈꯤꯕ ꯊꯤ ꯍꯨꯝꯕꯒꯤ ꯊꯕꯛꯇ ꯌꯥꯝꯂꯕ ꯄꯣꯈꯥꯏꯍꯟꯅꯕ ꯃꯆꯥꯛꯁꯤꯡꯒ ꯂꯣꯏꯅꯅ ꯆꯤꯡꯅꯕ ꯃꯤꯑꯣꯏ ꯑꯅꯤ ꯐꯒꯠꯈ꯭ꯔꯦ ꯍꯥꯏꯔꯤ꯫ ꯍꯤꯔꯝ ꯑꯁꯤꯒ ꯃꯔꯤ ꯂꯩꯅꯅ ꯑꯁꯥꯝ ꯔꯥꯏꯐꯜꯁꯅ ꯊꯥꯗꯣꯔꯛꯈꯤꯕ ꯆꯦꯔꯣꯜ ꯑꯃꯅ ꯍꯥꯏ, ꯂꯨꯡꯂꯩ ꯕꯇꯥꯂꯤꯌꯟ ꯑꯁꯥꯝ ꯔꯥꯏꯐꯜꯁꯅ ꯆꯠꯊꯈꯤꯕ ꯊꯤ ꯍꯨꯝꯕꯒꯤ ꯊꯕꯛ ꯄꯣꯈꯥꯏꯍꯟꯅꯕ ꯃꯆꯥꯛꯁꯤꯡ ꯑꯗꯨ ꯐꯒꯠꯄ ꯉꯝꯈꯤꯕꯅꯤ꯫ ꯂꯣꯡꯇꯂꯥꯏꯒꯤ ꯃꯐꯝ ꯈꯔꯗ ꯑꯦꯟꯇꯤ ꯏꯂꯤꯃꯦꯟꯠꯁꯤꯡꯅ ꯄꯣꯈꯥꯏꯍꯟꯕ ꯌꯥꯕ ꯃꯆꯥꯛꯁꯤꯡ ꯄꯩꯁꯤꯟꯗꯨꯅ ꯊꯝꯂꯦ ꯍꯥꯏꯕꯒꯤ ꯑꯀꯛꯅꯕ ꯄꯥꯎ ꯑꯃ ꯐꯪꯂꯕ ꯃꯇꯨꯡ, ꯄꯨꯂꯤꯁ ꯄꯥꯔꯁꯣꯅꯦꯜꯁꯤꯡ ꯌꯥꯎꯅ ꯑꯁꯥꯝ ꯔꯥꯏꯐꯜꯁꯀꯤ ꯇꯤꯝ ꯑꯁꯤꯅ ꯊꯤ ꯍꯨꯝꯕꯒꯤ ꯊꯕꯛꯁꯤꯡ ꯆꯠꯊꯈꯤꯕꯅꯤ꯫ ꯌꯨꯝ ꯑꯃꯗ ꯖꯦꯂꯦꯇꯤꯟ ꯁ꯭ꯇ꯭ꯔꯤꯞ 59, ꯗꯤꯇꯣꯅꯦꯇꯔ 49 ꯑꯃꯁꯨꯡ ꯀꯣꯔꯗꯦꯛꯁ ꯃꯤꯇꯔ 3 ꯑꯍꯥꯟꯕꯒꯤ ꯑꯣꯏꯅ ꯐꯒꯠꯄ ꯉꯝꯈꯤꯕꯒ ꯂꯣꯏꯅꯅ ꯆꯤꯡꯅꯕ ꯃꯤꯑꯣꯏ ꯑꯅꯤꯁꯨ ꯐꯥꯈꯤ꯫ ꯃꯈꯣꯏ ꯑꯅꯤ ꯋꯥꯍꯪ ꯄꯥꯎꯍꯪ ꯆꯠꯊꯔꯕ ꯃꯇꯨꯡ ꯑꯃꯅ ꯍꯥꯏꯗꯣꯔꯛꯄꯗꯒꯤ ꯑꯇꯣꯞꯄ ꯌꯨꯝ ꯑꯃꯗ ꯆꯠꯊꯈꯤꯕ ꯊꯤ ꯍꯨꯝꯕꯒꯤ ꯊꯕꯛꯇ ꯖꯦꯂꯦꯇꯤꯟ ꯁ꯭ꯇꯤꯛ 80, ꯗꯤꯇꯣꯅꯦꯇꯔ 100 ꯑꯃꯁꯨꯡ ꯀꯣꯔꯗꯦꯛꯁ ꯃꯤꯇꯔ 40 ꯊꯦꯡꯅꯈꯤꯕꯅꯤ꯫ ꯍꯥꯏꯔꯤꯕ ꯌꯥꯝꯂꯕ ꯄꯣꯈꯥꯏꯍꯟꯅꯅꯕ ꯃꯆꯥꯛꯁꯤꯡ ꯑꯁꯤ ꯀꯔꯤ ꯃꯔꯝꯒꯤꯗꯃꯛ ꯃꯐꯝ ꯑꯁꯤꯗ ꯄꯨꯁꯤꯜꯂꯛꯈꯤꯕꯅꯣ ꯍꯥꯏꯕ ꯍꯧꯖꯤꯛ ꯐꯥꯎꯕꯒꯤ ꯑꯣꯏꯅꯗꯤ ꯆꯞ ꯆꯥꯅ ꯈꯪꯕ ꯉꯝꯗ꯭ꯔꯤ꯫ ꯑꯗꯨꯕꯨ ꯃꯇꯝ ꯆꯥꯅ ꯁꯦꯀ꯭ꯌꯨꯔꯤꯇꯤ ꯐꯣꯔꯁꯁꯤꯡꯅ ꯐꯒꯠꯄ ꯉꯝꯈꯤꯕꯅ ꯃꯔꯝ ꯑꯣꯏꯔꯒ ꯃꯤꯑꯣꯏ ꯀꯌꯥꯒꯤ ꯄꯨꯟꯁꯤ ꯑꯔꯦꯝꯕꯗ ꯃꯥꯡꯍꯜꯂꯝꯒꯗꯕꯗꯒꯤ ꯀꯟꯕꯗꯤ ꯉꯝꯂꯦ ꯍꯥꯏꯅ ꯄꯨꯂꯤꯁꯀꯤ ꯃꯀꯣꯛ ꯊꯣꯡꯕ ꯋꯥꯉꯥꯡꯂꯣꯏ ꯑꯃꯅ ꯐꯣꯡꯗꯣꯛꯈꯤꯕꯒ ꯂꯣꯏꯅꯅ ꯊꯤ ꯍꯨꯝꯕꯒꯤ ꯊꯕꯛ ꯃꯈꯥ ꯇꯥꯅ ꯆꯠꯊꯈꯤꯒꯅꯤ ꯍꯥꯏꯅꯁꯨ ꯐꯣꯡꯗꯣꯛꯈꯤ꯫ ꯑꯇꯣꯞꯄ ꯄꯥꯎ ꯑꯃꯗꯅ, ꯅꯣꯔꯊ ꯀꯣꯔꯤꯌꯥꯅ ꯕꯦꯂꯤꯁꯇꯤꯛ ꯃꯤꯁꯥꯏꯜ ꯀꯥꯞꯈ꯭ꯔꯦ꯫ ꯄꯤꯌꯣꯡꯌꯥꯡꯒꯤ ꯅ꯭ꯌꯨꯀ꯭ꯂꯤꯌꯔ ꯈꯨꯠꯂꯥꯏ ꯄꯨꯀꯩ ꯍꯦꯛ ꯑꯣꯏꯊꯣꯛꯄ ꯌꯥꯕ ꯈ꯭ꯋꯥꯏꯗꯒꯤ ꯌꯥꯡꯕ ꯈꯣꯡꯖꯦꯜꯗ ꯆꯥꯎꯈꯠꯍꯟꯅꯕ ꯂꯨꯆꯤꯡꯕ ꯀꯤꯝ ꯖꯣꯡ ꯎꯟꯅ ꯋꯥꯁꯛꯈꯤꯕꯒꯤ ꯆꯌꯣꯜ ꯑꯃꯒꯤ ꯇꯨꯡꯗ ꯅꯣꯔꯊ ꯀꯣꯔꯤꯌꯥꯅ ꯉꯁꯤ ꯕꯦꯂꯤꯁꯇꯤꯛ ꯃꯤꯁꯥꯏꯜ ꯑꯃ ꯀꯥꯞꯈ꯭ꯔꯦ ꯍꯥꯏꯅ ꯁꯥꯎꯊ ꯀꯣꯔꯤꯌꯥꯒꯤ ꯃꯤꯂꯤꯇꯔꯤꯅ ꯐꯣꯡꯗꯣꯛꯈ꯭ꯔꯦ꯫ ꯃꯗꯨꯅ ꯆꯍꯤꯁꯤꯗ ꯍꯧꯖꯤꯛ ꯐꯥꯎꯕꯗ ꯁꯦꯡꯁꯟ ꯊꯨꯒꯥꯏꯕ ꯅꯣꯔꯊ ꯀꯣꯔꯤꯌꯥ ꯈꯨꯠꯂꯥꯏ ꯇꯦꯁꯁꯤꯡꯒꯤ ꯈ꯭ꯋꯥꯏꯗꯒꯤ ꯅꯧꯕꯅꯤ ꯑꯃꯁꯨꯡ ꯄꯤꯌꯣꯡꯌꯥꯡꯅ ꯅ꯭ꯌꯨꯀ꯭ꯂꯤꯌꯔ ꯆꯥꯡꯌꯦꯡ ꯑꯃꯨꯛ ꯍꯧꯅꯕꯒꯤ ꯊꯧꯔꯥꯡ ꯇꯧꯈ꯭ꯔꯦ ꯍꯥꯏꯅ US ꯑꯃꯁꯨꯡ ꯁꯥꯎꯊ ꯀꯣꯔꯤꯌꯥ ꯑꯣꯐꯤꯁꯤꯌꯦꯜꯁꯤꯡꯅ ꯋꯥꯔꯅꯤꯡ ꯇꯧꯈꯤꯕ ꯑꯗꯨꯒꯤ ꯃꯇꯨꯡꯗ ꯉꯁꯤ ꯆꯠꯊꯔꯛꯈꯤꯕꯅꯤ꯫ ꯉꯁꯤ ꯄꯨꯡ 1203:03 GMTꯗ ꯅꯣꯔꯊ ꯀꯣꯔꯤꯌꯥꯅ ꯁꯨꯅꯟꯗꯒꯤ ꯏꯁ ꯁꯤ ꯑꯣꯐ ꯖꯄꯥꯟ ꯂꯣꯝꯗ ꯕꯦꯂꯤꯁꯇꯤꯛ ꯃꯤꯁꯥꯏꯜ ꯑꯃ ꯀꯥꯞꯈꯤꯕ ꯗꯤꯇꯦꯛ ꯇꯧꯔꯤ ꯍꯥꯏꯅ ꯁꯥꯎꯊ ꯀꯣꯔꯤꯌꯥꯒꯤ ꯖꯣꯏꯟꯠ ꯆꯤꯐꯁ ꯑꯣꯐ ꯁ꯭ꯇꯥꯐꯅ ꯁ꯭ꯇꯦꯠꯃꯦꯟ ꯑꯃꯗ ꯍꯥꯏꯈꯤ꯫ ꯑꯍꯦꯟꯕ ꯀꯥꯞꯂꯛꯀꯗꯕꯁꯤꯡꯒꯤꯗꯃꯛ ꯃꯣꯅꯤꯇꯔ ꯇꯧꯅꯕꯒꯤ ꯃꯔꯤ ꯂꯩꯅꯕ ꯈꯣꯡꯊꯥꯡꯁꯤꯡ ꯊꯧꯔꯥꯡ ꯇꯧꯔꯦ ꯑꯃꯁꯨꯡ ꯍꯧꯖꯤꯛ ꯑꯩꯈꯣꯏꯒꯤ ꯃꯤꯂꯤꯇꯔꯤꯅ ꯇ꯭ꯔꯦꯀꯤꯡ ꯇꯧꯅꯕ ꯊꯧꯔꯥꯡ ꯇꯧꯗꯨꯅ ꯂꯩꯔꯤ ꯍꯥꯏꯅꯁꯨ ꯁ꯭ꯇꯦꯠꯃꯦꯟ ꯑꯗꯨꯅ ꯍꯥꯏꯈꯤ꯫ ꯖꯄꯥꯟꯒꯤ ꯀꯣꯁ ꯒꯥꯔꯗꯅꯁꯨ ꯅꯣꯔꯊ ꯀꯣꯔꯤꯌꯥꯅ ꯕꯦꯂꯤꯁꯇꯤꯛ ꯃꯤꯁꯥꯏꯜ ꯑꯃ ꯑꯣꯏꯔꯝꯕ ꯌꯥꯕ ꯑꯃ ꯀꯥꯞꯈ꯭ꯔꯦ ꯍꯥꯏꯔꯤ ꯑꯃꯁꯨꯡ ꯅ꯭ꯌꯨꯀ꯭ꯂꯤꯌꯔ ꯈꯨꯠꯂꯥꯏ ꯄꯥꯏꯔꯕ ꯇꯦꯁ ꯑꯗꯨꯅ ꯀꯟꯇꯤꯅꯦꯟꯠ ꯌꯨꯅꯥꯏꯇꯦꯗ ꯁ꯭ꯇꯦꯠꯁ ꯐꯥꯎꯕ ꯌꯧꯕ ꯉꯝꯕ ꯌꯥꯕ ꯃꯈꯣꯏꯒꯤ ꯈ꯭ꯋꯥꯏꯗꯒꯤ ꯁꯛꯇꯤ ꯂꯩꯕ ꯏꯟꯇꯔ ꯀꯟꯇꯤꯅꯦꯟꯇꯦꯜ ꯕꯦꯂꯤꯁꯇꯤꯛ ꯃꯤꯁꯥꯏꯜ ꯑꯃ ꯃꯄꯨꯡ ꯐꯥꯕ ꯔꯦꯟꯖ ꯆꯥꯡꯌꯦꯡ ꯀꯥꯞꯇꯨꯅ ꯃꯥꯔꯆ ꯊꯥꯗ ꯂꯣꯡ ꯔꯦꯟꯖꯀꯤ ꯀꯥꯞꯄꯁꯤꯡꯗ ꯑꯉꯛꯄ ꯑꯣꯏꯅ ꯑꯃꯨꯛ ꯊꯕꯛ ꯆꯠꯊꯕ ꯍꯧꯔꯛꯈꯤ꯫ ꯅꯣꯔꯊ ꯀꯣꯔꯤꯌꯥꯒꯤ ꯂꯨꯆꯤꯡꯕ ꯀꯤꯝꯅ ꯃꯇꯝ ꯑꯗꯨꯒꯤ US president Donald ꯇ꯭ꯔꯝꯞꯒ ꯗꯤꯄ꯭ꯂꯣꯃꯦꯁꯤ ꯀꯌꯥꯃꯨꯛꯀꯤꯗꯃꯛ ꯎꯅꯈꯤꯕ ꯃꯇꯝ ꯑꯗꯨꯗꯒꯤ ꯑꯁꯤꯒꯨꯝꯕ ꯇꯦꯁꯁꯤꯡ ꯑꯁꯤ ꯂꯦꯞꯇꯅ ꯂꯩꯔꯛꯈꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯅꯦꯇꯣꯒꯤ ꯈꯨꯠꯂꯥꯏ ꯍꯣꯟꯕ ꯒꯥꯔꯤꯁꯤꯡ ꯇꯥꯔꯒꯦꯠ ꯇꯧꯒꯅꯤ, ꯔꯁꯤꯌꯟ ꯗꯤꯐꯦꯟꯁ ꯃꯤꯅꯤꯁꯇꯔ꯫ ꯌꯨꯀ꯭ꯔꯦꯅꯤꯌꯟ ꯐꯣꯔꯁꯦꯁꯀꯤꯗꯃꯛ ꯈꯨꯠꯂꯥꯏ ꯑꯃꯁꯨꯡ ꯑꯦꯃꯨꯅꯤꯁꯟꯁ ꯍꯣꯜꯂꯛꯄ ꯅꯦꯇꯣꯒꯤ ꯒꯥꯔꯤꯁꯤꯡ ꯊꯨꯒꯥꯏꯒꯅꯤ ꯍꯥꯏꯅ ꯔꯁꯤꯌꯟ ꯗꯤꯐꯦꯟꯁ ꯃꯤꯅꯤꯁꯇꯔ ꯁꯔꯒꯩ ꯁꯣꯏꯒꯣꯐꯅ ꯐꯣꯡꯗꯣꯛꯈ꯭ꯔꯦ꯫ ꯌꯨꯅꯥꯏꯇꯦꯗ ꯁ꯭ꯇꯦꯠꯁ ꯑꯃꯁꯨꯡ ꯃꯈꯣꯏꯒꯤ ꯅꯦꯇꯣ ꯑꯦꯂꯥꯏꯟꯁꯁꯤꯡꯅ ꯌꯨꯀ꯭ꯔꯦꯟꯅ ꯃꯈꯥ ꯇꯥꯅ ꯈꯨꯠꯂꯥꯏ ꯍꯩꯊꯔꯤ, ꯈꯨꯠꯂꯥꯏ ꯅꯠꯇ꯭ꯔꯒ ꯑꯇꯩ ꯌꯨꯀ꯭ꯔꯦꯅꯤꯌꯟ ꯑꯥꯔꯝ ꯐꯣꯔꯁꯦꯁꯅ ꯗꯔꯀꯥꯔ ꯇꯥꯕ ꯄꯣꯠꯂꯝꯁꯤꯡ ꯄꯨꯔꯒ ꯂꯥꯛꯄ ꯅꯣꯔꯠ ꯑꯦꯇ꯭ꯂꯥꯟꯇꯤꯛ ꯑꯦꯂꯥꯏꯟꯁꯀꯤ ꯇ꯭ꯔꯥꯟꯁꯄꯣꯔꯠ ꯑꯃ ꯍꯦꯛꯇ ꯊꯨꯒꯥꯏꯅꯕꯒꯤꯗꯃꯛ ꯑꯥꯏꯟꯅ ꯌꯥꯕ ꯇꯥꯔꯒꯦꯠꯅꯤ ꯍꯥꯏꯅ ꯂꯧꯒꯅꯤ ꯍꯥꯏꯅꯁꯨ ꯁꯣꯏꯒꯨꯅ ꯍꯥꯏꯈꯤ꯫ ꯃꯥꯔꯤꯌꯨꯄꯣꯜ ꯁꯤꯇꯤ ꯑꯁꯤ ꯔꯁꯤꯌꯟ ꯑꯥꯔꯃꯤꯒꯤ ꯃꯈꯨꯠꯇ ꯂꯩꯔꯦ꯫ ꯂꯨꯍꯥꯟꯁꯀ ꯑꯃꯁꯨꯡ ꯗꯣꯅꯦꯠꯁꯇ ꯏꯪꯊꯕ ꯄꯨꯟꯁꯤ ꯍꯟꯖꯤꯜꯂꯦ ꯑꯃꯁꯨꯡ ꯑꯖꯣꯕ ꯁꯃꯨꯗ꯭ꯔ ꯃꯄꯥꯟꯗ ꯈ꯭ꯋꯥꯏꯗꯒꯤ ꯆꯥꯎꯕ ꯏꯟꯗꯁꯇ꯭ꯔꯤꯌꯦꯜꯁ ꯑꯃꯗꯤ ꯇ꯭ꯔꯥꯟꯁꯄꯣꯔꯠꯀꯤ ꯃꯐꯝ ꯑꯣꯏꯔꯤꯕ ꯃꯥꯔꯤꯌꯨꯄꯣꯜ ꯌꯥꯎꯅ ꯌꯨꯀ꯭ꯔꯦꯟꯗꯒꯤ ꯅꯦꯁꯅꯦꯂꯤꯁꯁꯤꯡ ꯂꯧꯊꯣꯛꯈ꯭ꯔꯦ ꯍꯥꯏꯅ ꯁꯣꯏꯒꯨꯅ ꯃꯤꯇꯤꯡ ꯑꯃꯗ ꯐꯣꯡꯗꯣꯛꯈꯤ꯫ ꯌꯨꯀ꯭ꯔꯦꯟꯗ ꯇ꯭ꯔꯦꯛꯁꯟ ꯏꯂꯦꯛꯇ꯭ꯔꯤꯀꯦꯜ ꯁꯕꯁ꯭ꯇꯦꯁꯟ ꯇꯔꯨꯛꯁꯨ ꯊꯨꯒꯥꯏꯈ꯭ꯔꯦ꯫ ꯃꯁꯤꯒꯤ ꯐꯦꯁꯤꯂꯤꯇꯤꯁꯤꯡ ꯑꯁꯤꯒꯤ ꯈꯨꯠꯊꯥꯡꯗ ꯌꯨꯅꯥꯏꯇꯦꯗ ꯁ꯭ꯇꯦꯠꯁ ꯑꯃꯁꯨꯡ ꯌꯨꯔꯣꯞꯀꯤ ꯂꯩꯕꯥꯛꯁꯤꯡꯅ ꯁꯥꯕ ꯈꯨꯠꯂꯥꯏ ꯍꯣꯜꯂꯛꯈꯤꯕꯅꯤ ꯍꯥꯏꯅ ꯔꯁꯤꯌꯟ ꯗꯤꯐꯦꯟꯁ ꯃꯤꯅꯤꯁꯇ꯭ꯔꯤꯅ ꯍꯥꯏꯈꯤ꯫ ꯃꯔꯛꯁꯤꯗ ꯔꯁꯤꯌꯟ ꯄ꯭ꯔꯁꯤꯗꯦꯟꯠ ꯚ꯭ꯂꯥꯗꯤꯃꯤꯔ ꯄꯨꯇꯤꯟꯅ ꯃꯍꯥꯛꯀ ꯐꯝ ꯃꯥꯟꯅꯕ ꯐ꯭ꯔꯦꯟꯁꯀꯤ ꯏꯃꯥꯅꯨꯑꯦꯜ ꯃꯦꯀ꯭ꯔꯣꯟꯒ ꯋꯥꯔꯤ ꯁꯥꯟꯅꯕꯗ ꯌꯨꯀ꯭ꯔꯦꯅꯤꯌꯟ ꯁꯔꯀꯥꯔꯒꯤ ꯃꯊꯛꯇ ꯋꯥ ꯍꯥꯏꯗꯨꯅ ꯌꯨꯀ꯭ꯔꯦꯟꯗ ꯈꯨꯠꯂꯥꯏ ꯁꯄ꯭ꯂꯥꯏ ꯇꯧꯕ ꯇꯣꯛꯂꯕꯗꯤ ꯌꯨꯀ꯭ꯔꯦꯅꯤꯌꯟ ꯐꯣꯔꯁꯦꯁꯅ ꯆꯠꯊꯔꯤꯕ ꯋꯥꯔ ꯀ꯭ꯔꯥꯏꯝ ꯃꯤꯁꯤꯡꯁꯤ ꯅꯣꯡꯆꯨꯞ ꯂꯩꯕꯥꯛꯁꯤꯡꯅ ꯊꯤꯡꯕ ꯉꯝꯒꯅꯤ ꯍꯥꯏꯅ ꯐꯣꯡꯗꯣꯛꯈ꯭ꯔꯦ꯫ ꯄꯨꯡ 2 ꯍꯦꯟꯅ ꯐꯣꯟꯗ ꯋꯥꯔꯤ ꯁꯥꯟꯅꯕ ꯑꯗꯨꯗ ꯄꯨꯇꯤꯟꯅ ꯃꯦꯀ꯭ꯔꯣꯟꯒꯤ ꯔꯤꯏꯂꯦꯛꯁꯟꯒꯤꯗꯃꯛ ꯊꯥꯒꯠꯄ ꯐꯣꯡꯗꯣꯛꯈꯤ ꯑꯃꯁꯨꯡ ꯃꯥꯔꯤꯌꯨꯄꯣꯜꯗ ꯂꯩꯕ ꯁ꯭ꯇꯤꯜ ꯄ꯭ꯂꯥꯟꯗꯒꯤ ꯃꯤꯆꯝꯁꯤꯡ ꯍꯣꯟꯗꯣꯛꯄꯒꯤ ꯊꯕꯛ ꯌꯥꯎꯅ ꯌꯨꯀ꯭ꯔꯦꯟꯗ ꯊꯣꯛꯂꯤꯕ ꯊꯧꯗꯣꯛꯀꯤ ꯃꯇꯥꯡꯗ ꯄꯥꯎꯗꯝꯈꯤ ꯍꯥꯏꯔꯤ꯫ ꯂꯨꯍꯥꯟꯁꯀ ꯑꯃꯁꯨꯡ ꯗꯣꯅꯦꯠꯁꯅ ꯁꯥꯕ ꯗꯣꯟꯕꯥꯁ ꯂꯝꯗꯝꯗ ꯌꯨꯀ꯭ꯔꯦꯅꯤꯌꯟ ꯐꯣꯔꯁꯦꯁꯅ ꯇꯥꯎꯟ ꯑꯃꯁꯨꯡ ꯁꯤꯇꯤ ꯀꯌꯥꯗ ꯌꯥꯝꯅ ꯀꯟꯅ ꯕꯣꯝ ꯀꯥꯞꯁꯤꯟꯗꯨꯅ ꯃꯤꯆꯝ ꯀꯌꯥ ꯁꯤꯍꯜꯂꯤꯕ ꯋꯥꯔ ꯀ꯭ꯔꯥꯏꯝꯁꯤꯡ ꯑꯁꯤ ꯌꯨꯔꯣꯄꯤꯌꯟ ꯌꯨꯅꯤꯌꯟꯒꯤ ꯂꯩꯕꯥꯛꯁꯤꯡꯅ ꯎꯁꯤꯟꯅꯗ꯭ꯔꯤ ꯍꯥꯏꯅꯁꯨ ꯄꯨꯇꯤꯟꯅ ꯃꯦꯀ꯭ꯔꯣꯟꯗ ꯍꯥꯏꯈꯤ ꯍꯥꯏꯅ ꯄꯥꯎꯁꯤꯅ ꯃꯈꯥ ꯇꯥꯅꯁꯨ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯈꯛꯇꯪꯒ ꯃꯌꯥꯝꯗ ꯊꯝꯖꯔꯝꯒꯦ꯫ ꯐꯤꯟꯂꯦꯟꯗ ꯅꯦꯇꯣꯒꯤ ꯃꯦꯝꯕꯔꯁꯤꯞ ꯑꯣꯏꯅꯕ ꯈꯟꯅꯔꯛꯈꯤꯕ ꯆꯩꯔꯛꯇ ꯔꯁꯤꯌꯥꯒꯤ ꯃꯤꯂꯤꯇꯔꯤ ꯍꯦꯂꯤꯀꯣꯞꯇꯔꯗ ꯑꯦꯌꯔ ꯁ꯭ꯄꯦꯁ ꯊꯨꯒꯥꯏꯗꯨꯅ ꯄꯥꯏꯁꯤꯟꯈ꯭ꯔꯦ꯫ ꯐꯤꯟꯂꯦꯟꯅ ꯅꯦꯇꯣꯒꯤ ꯃꯦꯝꯕꯔꯁꯤꯞ ꯑꯣꯏꯅꯅꯕ ꯈꯟꯅꯔꯛꯈꯤꯕ ꯆꯩꯔꯛꯇ ꯔꯁꯤꯌꯟ ꯑꯥꯔꯃꯤꯒꯤ ꯍꯦꯂꯤꯀꯣꯞꯇꯔ ꯑꯃ ꯑꯦꯌꯔ ꯁ꯭ꯄꯦꯁ ꯊꯨꯒꯥꯏꯗꯨꯅ ꯄꯥꯏꯁꯤꯟꯈ꯭ꯔꯦ ꯍꯥꯏꯅ ꯑꯣꯐꯤꯁꯤꯌꯦꯜ ꯁꯣꯔꯁ ꯑꯃꯅ ꯐꯣꯡꯗꯣꯔꯛꯂꯤ꯫ ꯐꯤꯟꯂꯦꯟꯒꯤ ꯗꯤꯐꯦꯟꯁ ꯃꯤꯅꯤꯁꯇ꯭ꯔꯤꯒꯤ ꯃꯥꯏꯀꯩꯗꯒꯤ ꯄꯤꯈꯤꯕ ꯁ꯭ꯇꯦꯠꯃꯦꯟ ꯑꯃꯅ ꯍꯥꯏꯔꯤꯕꯗꯤ, ꯂꯩꯕꯥꯛ ꯑꯁꯤꯅ ꯅꯦꯇꯣꯒꯤ ꯃꯦꯝꯕꯔꯁꯤꯞ ꯑꯣꯏꯅꯕ ꯈꯟꯅꯔꯤ ꯑꯃꯗꯤ ꯑꯊꯨꯕ ꯃꯇꯝꯗ ꯅꯦꯇꯣꯒꯤ ꯃꯦꯝꯕꯔꯁꯤꯞ ꯑꯣꯏꯔꯛꯄ ꯌꯥꯅ ꯂꯩꯔꯦ꯫ ꯑꯦꯌꯔꯀ꯭ꯔꯥꯐ ꯑꯗꯨꯒꯤ ꯇꯥꯏꯞ ꯑꯗꯨ Mi-17 ꯍꯦꯂꯤꯀꯣꯞꯇꯔꯅꯤ꯫ ꯐꯤꯟꯂꯦꯟꯗꯒꯤ ꯑꯦꯌꯔ ꯁ꯭ꯄꯦꯁꯇ ꯀꯤꯂꯣꯃꯤꯇꯔ 4ꯗꯒꯤ 5 ꯐꯥꯎꯕꯒꯤ ꯆꯥꯡꯗ ꯂꯥꯟꯁꯤꯟꯗꯨꯅ ꯄꯥꯏꯁꯤꯜꯂꯛꯈꯤꯕꯅꯤ ꯍꯥꯏꯔꯤ꯫ ꯔꯁꯤꯌꯥꯅ ꯑꯦꯌꯔ ꯁ꯭ꯄꯦꯁ ꯊꯨꯒꯥꯏꯗꯨꯅ ꯄꯥꯏꯁꯤꯜꯂꯛꯈꯤꯕ ꯊꯧꯗꯣꯛ ꯑꯁꯤ ꯃꯁꯤꯅ ꯑꯍꯥꯟꯕꯗꯤ ꯅꯠꯇꯦ꯫ ꯃꯃꯥꯡꯒꯤ ꯑꯦꯄ꯭ꯔꯤꯜ ꯊꯥꯗꯁꯨ ꯑꯦꯌꯔ ꯁ꯭ꯄꯦꯁ ꯂꯥꯟꯁꯤꯟꯅ ꯄꯥꯏꯁꯤꯜꯂꯛꯈꯤꯕꯒꯤ ꯊꯧꯗꯣꯛ ꯂꯩꯈ꯭ꯔꯕꯅꯤ꯫ ꯌꯨꯀ꯭ꯔꯦꯟꯒꯤ ꯂꯥꯟ ꯊꯣꯛꯈ꯭ꯔꯕ ꯃꯇꯨꯡꯗ ꯊꯧꯗꯣꯛꯁꯤꯡ ꯑꯁꯤ ꯆꯠꯊꯔꯛꯈꯤꯕꯅꯤ꯫ ꯔꯁꯤꯌꯥꯟ ꯑꯥꯔꯃꯤꯒ ꯃꯔꯤ ꯂꯩꯅꯕ ꯁꯤꯚꯤꯂꯤꯌꯟ ꯇ꯭ꯔꯥꯟꯁꯄꯣꯔꯠ ꯄ꯭ꯂꯦꯟ ꯑꯃꯅ ꯑꯦꯄ꯭ꯔꯤꯜ 8ꯗ ꯐꯤꯟꯂꯦꯟꯗꯒꯤ ꯑꯦꯌꯔ ꯁ꯭ꯄꯦꯁꯇ ꯄꯥꯏꯁꯤꯜꯂꯛꯈꯤꯕꯒꯤ ꯊꯧꯗꯣꯛ ꯂꯩꯈ꯭ꯔꯦ ꯍꯥꯏꯔꯤ꯫ ꯑꯃꯁꯨꯡ ꯑꯦꯛꯁꯄꯥꯔꯠꯁꯤꯡꯅ ꯐꯣꯡꯗꯣꯛꯈꯤꯕ ꯋꯥꯐꯝꯒꯤ ꯃꯇꯨꯡ ꯏꯟꯅ, ꯐꯤꯟꯂꯦꯟ ꯑꯃꯗꯤ ꯁ꯭ꯋꯤꯗꯦꯟ ꯂꯩꯕꯥꯛ ꯑꯅꯤ ꯑꯁꯤꯅ ꯅꯦꯇꯣꯒꯤ ꯃꯦꯝꯕꯔꯁꯤꯞ ꯑꯣꯏꯅꯅꯕ ꯆꯩꯔꯛ ꯑꯁꯤꯗ ꯔꯁꯤꯌꯥꯒꯤ ꯃꯥꯏꯀꯩꯗꯒꯤ ꯊꯤꯡꯖꯤꯟꯕꯒꯤ ꯑꯣꯏꯕ ꯊꯧꯑꯣꯡ ꯑꯃ ꯆꯠꯊꯔꯛꯂꯤ꯫ ꯂꯩꯕꯥꯛ ꯑꯅꯤ ꯑꯁꯤꯅ ꯅꯣꯡꯄꯣꯛ ꯊꯪꯕ ꯌꯨꯝꯊꯪꯅꯔꯤꯕ ꯂꯩꯕꯥꯛ ꯑꯃꯗꯒꯤ ꯂꯥꯟꯗꯥꯔꯛꯄ ꯃꯇꯝꯗ ꯉꯥꯛꯊꯣꯛꯅꯕꯒꯤꯗꯃꯛꯇ ꯅꯦꯇꯣꯒꯤ ꯃꯦꯝꯕꯔꯁꯤꯞ ꯑꯣꯏꯅꯅꯕ ꯈꯟꯅꯔꯛꯈꯤꯕꯅꯤ꯫ ꯑꯃꯁꯨꯡ ꯁꯥꯏꯕꯔ ꯑꯦꯇꯦꯛꯅꯆꯤꯡꯕꯒꯤ ꯊꯧꯑꯣꯡꯁꯤꯡꯁꯨ ꯆꯠꯊꯔꯛꯄꯒꯤ ꯌꯥꯅ ꯂꯩ ꯍꯥꯏꯔꯤꯕꯅꯤ꯫ ꯑꯗꯨꯃꯥꯏꯅꯃꯛ, ꯑꯦꯅꯥꯂꯤꯁꯠꯁꯤꯡꯅ ꯐꯣꯡꯗꯣꯛꯈꯤꯕ ꯋꯥꯐꯝ ꯑꯃꯗꯗꯤ ꯃꯤꯂꯤꯇꯔꯤꯒꯤ ꯑꯣꯏꯅ ꯂꯥꯟꯗꯥꯁꯤꯜꯂꯛꯄ ꯌꯥꯕꯒꯤ ꯇꯥꯟꯖꯥ ꯑꯗꯨꯗꯤ ꯅꯦꯝꯅ ꯂꯩ ꯍꯥꯏꯔꯤ꯫ ꯑꯃꯁꯨꯡ ꯐꯤꯅꯤꯁ MPꯒꯤ ꯃꯦꯖꯣꯔꯤꯇꯤ ꯑꯃꯗꯤ ꯃꯤꯌꯥꯝꯅꯗꯤ ꯅꯦꯇꯣꯒꯤ ꯑꯦꯂꯥꯌꯟꯁ ꯑꯁꯤꯗ ꯌꯥꯎꯅꯤꯡꯕꯒꯤ ꯑꯄꯥꯝꯕ ꯂꯩꯔꯕꯅꯤ꯫ ꯑꯃꯁꯨꯡ ꯐꯤꯅꯤꯁ ꯄ꯭ꯔꯁꯤꯗꯦꯟꯠ ꯁꯥꯎꯂꯤ ꯅꯤꯁꯇꯣꯟꯗꯤ ꯃꯦ ꯇꯥꯡ 12ꯗ ꯃꯍꯥꯛꯀꯤ ꯄꯔꯁꯣꯅꯦꯜ ꯑꯣꯏꯕ ꯐꯤꯔꯦꯞ ꯑꯗꯨ ꯂꯥꯎꯊꯣꯛꯈ꯭ꯔꯕꯅꯤ꯫ ꯐꯤꯅꯤꯁ ꯄ꯭ꯔꯥꯏꯝ ꯃꯤꯅꯤꯁꯇꯔ ꯁꯅꯥ ꯃꯔꯤꯟ ꯍꯥꯏꯈꯤꯕꯗ, ꯂꯩꯕꯥꯛ ꯑꯁꯤꯅ ꯌꯨꯝꯊꯪꯅꯔꯤꯕ ꯂꯩꯕꯥꯛ ꯁ꯭ꯋꯤꯗꯦꯟꯒ ꯂꯣꯏꯅꯅ ꯅꯦꯇꯣꯒꯤ ꯃꯦꯝꯕꯔꯁꯤꯞ ꯑꯣꯏꯅꯅꯕ ꯈꯟꯅꯔꯤ꯫ ꯀꯔꯤꯒꯨꯝꯕ ꯐꯤꯟꯂꯦꯟ ꯑꯃꯗꯤ ꯁ꯭ꯋꯤꯗꯦꯟ ꯂꯩꯕꯥꯛ ꯑꯅꯤ ꯑꯁꯤꯅ ꯅꯦꯇꯣꯒꯤ ꯃꯦꯝꯕꯔꯁꯤꯞꯀꯤ ꯋꯥꯔꯦꯞ ꯂꯧꯅꯕ ꯑꯦꯄ꯭ꯂꯥꯏ ꯇꯧꯕ ꯇꯥꯔꯕꯗꯤ, ꯃꯔꯨꯑꯣꯏꯕ ꯏꯁꯨꯗꯤ ꯑꯊꯨꯕ ꯃꯇꯝꯗ ꯔꯥꯇꯤꯐꯤꯀꯦꯁꯟꯒꯤ ꯄ꯭ꯔꯣꯁꯦꯁ ꯑꯗꯨ ꯍꯧꯕꯅꯤ꯫ ꯑꯃꯁꯨꯡ ꯐꯤꯟꯂꯦꯟꯅ ꯅꯦꯇꯣꯒꯤ ꯃꯦꯝꯕꯔ ꯁ꯭ꯇꯦꯠꯁꯤꯡꯒꯁꯨ ꯋꯥꯔꯤ ꯁꯥꯟꯅꯗꯨꯅ ꯁꯦꯀ꯭ꯌꯨꯔꯤꯇꯤ ꯒꯦꯔꯦꯟꯇꯤ ꯐꯪꯅꯕ ꯋꯥ ꯈꯟꯅꯔꯤ꯫ ꯐꯤꯅꯤꯁ ꯃꯤꯗꯤꯌꯥꯒꯤ ꯔꯤꯄꯣꯔꯠꯁꯤꯡꯒꯤ ꯃꯇꯨꯡ ꯏꯟꯅꯗꯤ, ꯃꯊꯪꯒꯤ ꯅꯨꯃꯤꯠ ꯈꯔꯅꯤꯒꯤ ꯃꯇꯝ ꯈꯔꯅꯤꯒꯤ ꯃꯅꯨꯡꯗ ꯒꯣꯚꯔꯟꯃꯦꯟꯠꯀꯤ ꯋꯥꯔꯦꯞ ꯑꯃꯗꯤ ꯂꯧꯔꯒꯅꯤ꯫ ꯑꯃꯁꯨꯡ ꯐꯤꯟꯂꯦꯟ ꯂꯩꯕꯥꯛ ꯑꯁꯤ ꯆꯍꯤ 108 ꯔꯣꯝꯗꯤ ꯔꯁꯤꯌꯥꯅ ꯔꯨꯜ ꯇꯧꯗꯨꯅ ꯂꯥꯛꯄꯅꯤ꯫ ꯑꯗꯨꯒ ꯏꯪ 1917ꯀꯤ ꯃꯇꯝꯗ ꯐꯤꯟꯂꯦꯟꯅ ꯔꯁꯤꯌꯥꯗꯒꯤ ꯃꯅꯤꯡ ꯃꯈꯥ ꯇꯝꯂꯦ ꯍꯥꯏꯅ ꯂꯥꯎꯊꯣꯛꯈꯤꯕꯅꯤ꯫ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ꯫ ꯑꯃꯁꯨꯡ ꯄꯥꯊꯣꯛꯆꯈꯤꯕꯗ ꯁꯣꯏꯈꯤꯕ ꯂꯥꯟꯈꯤꯕ ꯌꯥꯎꯔꯁꯨ ꯃꯌꯥꯝꯅ ꯉꯥꯛꯄꯤꯒꯅꯤ꯫ ꯑꯃꯁꯨꯡ ꯃꯇꯝ ꯃꯇꯝꯒꯤ ꯑꯣꯏꯕ ꯃꯔꯨꯑꯣꯏꯕ ꯏ-ꯄꯥꯎꯁꯤꯡꯁꯨ ꯃꯌꯥꯝꯗ ꯂꯦꯞꯄ ꯂꯩꯇꯅ